Manipur Prevention of Malpractices in High School Leaving Certificate Examination and the Higher Secondary Examination Act 2024ꯒꯤ ꯃꯇꯨꯡ ꯏꯟꯅ ꯑꯦꯛꯖꯥꯃꯤꯅꯦꯁꯟ ꯑꯁꯤꯗ ꯅꯠꯇꯕ ꯑꯔꯥꯟꯕ ꯊꯧꯗꯣꯛ ꯑꯃ ꯊꯣꯛꯄ ꯃꯇꯝꯗ ꯊꯧꯗꯣꯛꯇꯨꯕꯨ ꯊꯣꯛꯍꯜꯂꯤꯕ, ꯃꯗꯨꯗ ꯅꯥꯄꯣꯏꯅꯅ ꯅꯨꯡꯁꯥ ꯍꯛꯊꯦꯡꯅꯅ ꯌꯥꯎꯔꯤꯕ ꯃꯤ ꯑꯗꯣ ꯆꯍꯤ 10 ꯐꯥꯎꯕ ꯃꯥ ꯖꯦꯜꯗ ꯂꯩꯕ ꯌꯥꯏ꯫ ꯂꯣꯏꯅ ꯂꯣꯏꯅꯅ ꯂꯨꯄꯥ ꯀ꯭ꯔꯣꯔ 1 ꯐꯥꯎꯕꯒꯤ ꯐꯥꯏꯟ ꯑꯃ ꯃꯈꯣꯏꯗ ꯑꯩꯈꯣꯏꯅ ꯊꯤꯍꯟꯕ ꯌꯥꯏ꯫ ꯍꯥꯏꯔꯤꯕ ꯑꯦꯛ ꯑꯁꯤ 2024ꯒꯤ ꯆꯟꯕ ꯍꯧꯈꯤꯕꯅꯤ꯫ ꯑꯦꯖꯨꯀꯦꯁꯟ ꯃꯅꯤꯄꯨꯔꯅ ꯆꯍꯤ ꯈꯨꯗꯤꯡꯒꯤ ꯄꯥꯡꯊꯣꯛꯆꯕ High School Leaving Certificate Examination 2026 ꯑꯁꯤ ꯍꯌꯦꯡꯗꯒꯤ ꯇꯥꯡ 23 ꯊꯥ 2, 2026ꯇꯒꯤꯅ ꯇꯥꯡ 23 ꯊꯥ 3, 2026 ꯐꯥꯎꯕ ꯄꯥꯡꯊꯣꯛꯆꯔꯒꯅꯤ꯫ ꯍꯥꯏꯔꯤꯕ ꯑꯦꯛꯖꯥꯃꯤꯅꯦꯁꯟ ꯑꯁꯤꯒꯤꯗꯃꯛꯇ ꯑꯩꯈꯣꯏꯅ ꯁꯦꯟꯇꯔ 161, ꯆꯤꯡꯗ 61 ꯑꯃꯗꯤ ꯇꯝꯗ ꯑꯩꯈꯣꯏ 100 ꯍꯥꯏꯔꯤꯕ ꯁꯦꯟꯇꯔꯁꯤꯡꯁꯤꯗ ꯄꯔꯤꯈꯥꯁꯤ ꯄꯥꯡꯊꯣꯛꯆꯒꯅꯤ꯫ ꯄꯨꯟꯅ ꯃꯍꯩꯔꯣꯏ 36,725 ꯊꯥꯖꯒꯅꯤ꯫ ꯃꯁꯤꯗ ꯅꯨꯄꯥ ꯃꯆꯥꯒꯤ ꯃꯁꯤꯡꯅ 18,375 ꯑꯃꯗꯤ ꯅꯨꯄꯤ ꯃꯆꯥꯒꯤ ꯃꯁꯤꯡꯅ 18,350 ꯑꯣꯏꯒꯅꯤ꯫ ꯒꯚꯔꯟꯃꯦꯟꯠ ꯁ꯭ꯀꯨꯜꯁꯀꯤ ꯁꯥꯇ꯭ꯔ 8,191ꯅ ꯁꯔꯨꯛ ꯌꯥꯒꯅꯤ꯫ ꯑꯦꯗꯦꯗ ꯁ꯭ꯀꯨꯜꯒꯤ ꯁꯥꯇ꯭ꯔ 1,298ꯅ ꯁꯔꯨꯛ ꯌꯥꯒꯅꯤ ꯑꯃꯗꯤ ꯄ꯭ꯔꯥꯏꯚꯦꯠ ꯁ꯭ꯀꯨꯜꯒꯤ ꯁꯥꯇ꯭ꯔ ꯁꯥꯇ꯭ꯔꯤ 27,036ꯅ ꯑꯩꯈꯣꯏ ꯍꯥꯏꯔꯤꯕ ꯄꯔꯤꯈꯥ ꯑꯁꯤꯗ ꯑꯩꯈꯣꯏ ꯁꯔꯨꯛ ꯌꯥꯖꯒꯅꯤ꯫ ꯂꯣꯏꯅ ꯂꯣꯏꯅꯅ ꯆꯤꯡꯗ ꯄꯨꯟꯅ 19,046 ꯑꯃꯗꯤ ꯇꯝꯗ 17,699 ꯑꯄꯨꯟꯕ ꯃꯁꯤꯡꯅ ꯉꯁꯥꯏꯒꯤ ꯍꯥꯏꯔꯤꯕ 36,725 ꯑꯣꯏꯒꯅꯤ꯫ ꯂꯩꯔꯤꯕ ꯏꯔꯥꯡꯁꯤꯒꯤ ꯃꯇꯨꯡ ꯏꯟꯅ ꯑꯩꯈꯣꯏꯒꯤ IDPꯒꯤ ꯃꯁꯤꯡꯁꯤꯡꯁꯨ ꯑꯩꯈꯣꯏꯅ ꯊꯝꯖꯒꯦ꯫ IDP ꯑꯣꯏꯅ ꯏꯟꯇꯔꯅꯦꯜꯂꯤ ꯗꯤꯁꯄ꯭ꯂꯦꯁ ꯄꯔꯁꯟ 392 ꯍꯥꯏꯔꯤꯕ ꯄꯔꯤꯈꯥꯁꯦ ꯃꯣꯏ ꯁꯔꯨꯛ ꯌꯥꯒꯅꯤ꯫ ꯇꯝꯗꯅ 231ꯅꯤ, ꯑꯗꯨꯒ ꯆꯤꯡꯗꯅ 161ꯅꯤ꯫ ꯑꯗꯨꯒ ꯈ꯭ꯋꯥꯏꯗꯒꯤ ꯋꯥꯡꯕ IDPꯒꯤ ꯃꯁꯤꯡꯁꯤ ꯕꯤꯁꯅꯨꯄꯨꯔ ꯗꯤꯁꯇ꯭ꯔꯤꯛꯇ ꯑꯣꯏꯒꯅꯤ꯫ ꯍꯥꯏꯔꯤꯕ ꯍꯥꯏꯔꯤꯕ ꯄꯔꯤꯈꯥ ꯑꯁꯤ ꯑꯩꯈꯣꯏ ꯐꯖꯅ ꯄꯥꯡꯊꯣꯛꯄ ꯉꯝꯅꯕꯒꯤꯗꯃꯛꯇ ꯑꯩꯈꯣꯏꯅ ꯆꯤꯡꯒꯤ ꯂꯝꯁꯤꯡꯗ ꯑꯩꯈꯣꯏ ꯅꯣꯗꯦꯜ ꯑꯣꯐꯤꯁꯥꯔ 10, ꯂꯣꯏꯅ ꯂꯣꯏꯅꯅ ꯏꯟꯁꯄꯦꯛꯁꯟ ꯇꯤꯝꯁ, ꯑꯩꯈꯣꯏꯅ ꯍꯥꯟꯅ ꯐ꯭ꯂꯥꯏꯡ ꯁ꯭ꯀ꯭ꯋꯥꯗ ꯍꯥꯏꯅ ꯍꯥꯏꯅꯔꯝꯕ ꯇꯤꯝꯁꯨ ꯚꯦꯂꯤꯗ 36 ꯂꯩꯒꯅꯤ꯫ ꯇꯣꯉꯥꯟꯕ ꯏꯁꯄꯤꯁꯦꯜ ꯇꯤꯝꯁ, ꯕꯣꯔꯗꯀꯤ ꯑꯃꯁꯨꯡ ꯕꯣꯔꯗ ꯃꯦꯝꯕꯔꯁꯤꯡꯒꯤ ꯏꯁꯄꯤꯁꯦꯜ ꯇꯤꯝ 12 ꯌꯥꯎꯒꯅꯤ꯫ ꯂꯣꯏꯅ ꯂꯣꯏꯅꯅ ꯆꯤꯡꯗ ꯍꯥꯏꯔꯤꯕ ꯃꯁꯤꯡꯁꯤꯒ ꯍꯥꯏꯐꯦꯠ ꯃꯥꯟꯅꯅ ꯑꯩꯈꯣꯏꯒꯤ ꯍꯥꯏꯔꯤꯕ ꯏꯟꯁꯄꯦꯛꯁꯟ ꯇꯤꯝ ꯑꯩꯈꯣꯏ ꯊꯝꯖꯔꯤ꯫ ꯂꯣꯏꯅ ꯂꯣꯏꯅꯅ ꯄꯔꯤꯈꯥ ꯑꯁꯤꯒꯤ ꯑꯀꯨꯞꯄ ꯃꯔꯣꯜ ꯅꯠꯇ꯭ꯔꯒ ꯀꯔꯤꯒꯨꯝꯕ ꯀꯝꯄ꯭ꯂꯦꯟ, ꯁꯖꯦꯁꯟ ꯇꯧꯕꯤꯅꯤꯡꯕ ꯂꯩꯔꯒꯗꯤ ꯑꯩꯈꯣꯏ ꯀꯟꯇ꯭ꯔꯣꯜ ꯔꯨꯝ ꯑꯩꯈꯣꯏ ꯍꯥꯡꯖꯔꯦ꯫ ꯂꯣꯏꯅ ꯂꯣꯏꯅꯅ ꯍꯥꯏꯔꯤꯕ ꯄꯔꯤꯈꯥ ꯑꯁꯤꯗ ꯑꯩꯈꯣꯏꯅ ꯄꯔꯤꯈꯥ ꯑꯁꯤꯗ ꯑꯩꯈꯣꯏꯅ ꯀꯩꯅꯣ ꯇꯧꯒꯗꯧꯔꯤꯕ, ꯌꯥꯎꯕꯤꯒꯗꯧꯔꯤꯕ, ꯍꯛꯊꯦꯡꯅꯅ ꯌꯥꯎꯕꯤꯒꯗꯧꯔꯤꯕ SOꯁꯤꯡ, SI, OC, ꯂꯣꯏꯅ ꯂꯣꯏꯅꯅ ꯏꯟꯚꯤꯖꯤꯂꯦꯇꯔꯁꯤꯡꯒꯤ ꯑꯩꯈꯣꯏꯅ ꯇꯣꯉꯥꯟ ꯇꯣꯉꯥꯟꯕ, ꯂꯣꯏꯅ ꯂꯣꯏꯅꯅ ꯏꯟꯁꯄꯦꯛꯁꯟ ꯇꯤꯝꯁꯤꯡꯁꯤꯒꯤ ꯇꯣꯉꯥꯟ ꯇꯣꯉꯥꯟꯕ ꯑꯩꯈꯣꯏ ꯃꯤꯇꯤꯡ ꯀꯌꯥ ꯑꯃ ꯐꯝꯗꯨꯅ ꯄꯔꯤꯈꯥ ꯑꯁꯤ ꯁꯣꯏꯗ ꯉꯥꯝꯗꯅꯕ ꯑꯩꯈꯣꯏ ꯀꯔꯤ ꯇꯧꯁꯤꯒꯦ, ꯀꯃꯥꯏꯅ ꯍꯣꯠꯅꯁꯤꯒꯦ ꯍꯥꯏꯕꯒꯤ ꯃꯃꯨꯠ ꯇꯥꯅ ꯑꯩꯈꯣꯏ ꯈꯟꯅ ꯅꯩꯅꯕꯒꯤ ꯃꯤꯇꯤꯡ ꯑꯅꯤ ꯑꯍꯨꯝꯂꯛꯁꯨ ꯑꯩꯈꯣꯏ ꯍꯥꯟꯅꯅ ꯑꯩꯈꯣꯏ ꯇꯧꯈ꯭ꯔꯦ꯫ ꯑꯗꯨꯒ ꯂꯣꯏꯅ ꯂꯣꯏꯅꯅ ꯄꯔꯤꯈꯥ ꯑꯁꯤꯗ ꯑꯦꯛꯖꯥꯃꯤꯅꯦꯁꯟ ꯑꯁꯤꯕꯨ ꯐ꯭ꯔꯤ ꯑꯦꯟ ꯐꯤꯌꯔ ꯑꯩꯈꯣꯏꯒꯤ ꯑꯣꯏꯅꯅꯕ ꯑꯩꯈꯣꯏꯅ ꯁꯥꯇ꯭ꯔꯁꯤꯡ, ꯑꯣꯖꯥꯁꯤꯡ, ꯁꯔꯀꯥꯔꯒꯤ ꯂꯣꯏꯁꯪꯁꯤꯡ, ꯁꯥꯇ꯭ꯔꯒꯤ ꯑꯣꯔꯒꯅꯥꯏꯖꯦꯁꯟ, ꯀ꯭ꯂꯕ ꯑꯣꯔꯒꯅꯥꯏꯖꯦꯁꯟ ꯅꯠꯇ꯭ꯔꯒꯅ ꯑꯦꯁꯣꯁꯤꯌꯦꯁꯟꯁꯤꯡꯗ ꯃꯇꯦꯡ ꯄꯥꯡꯕꯤꯌꯨ ꯍꯥꯏꯖꯔꯤ꯫ ꯁꯔꯀꯥꯔ ꯑꯁꯤꯒꯤ The Manipur Prevention of Malpractices in High School Leaving Certificate Examination and the Higher Secondary Examination Act 2024ꯒꯤ ꯃꯇꯨꯡ ꯏꯟꯅ ꯑꯦꯛꯖꯥꯃꯤꯅꯦꯁꯟ ꯑꯁꯤꯗ ꯅꯠꯇꯕ ꯑꯔꯥꯟꯕ ꯊꯧꯗꯣꯛ ꯑꯃ ꯊꯣꯛꯄ ꯃꯇꯝꯗ ꯊꯧꯗꯣꯛꯇꯨꯕꯨ ꯊꯣꯛꯍꯜꯂꯤꯕ ꯃꯗꯨꯗ ꯅꯥꯀꯣꯏꯅꯅ ꯅꯨꯡꯁꯥ ꯍꯛꯊꯦꯡꯅꯅ ꯌꯥꯎꯔꯤꯕ ꯃꯤ ꯑꯗꯣ ꯆꯍꯤ 10 ꯐꯥꯎꯕ ꯃꯥ ꯖꯦꯜꯗ ꯂꯩꯕ ꯌꯥꯏ꯫ ꯂꯣꯏꯅ ꯂꯣꯏꯅꯅ ꯂꯨꯄꯥ ꯀ꯭ꯔꯣꯔ 1 ꯐꯥꯎꯕꯒꯤ ꯐꯥꯏꯟ ꯑꯃ ꯃꯈꯣꯏꯗ ꯑꯩꯈꯣꯏꯅ ꯊꯤꯍꯟꯕ ꯌꯥꯏ꯫ ꯍꯥꯏꯔꯤꯕ ꯑꯦꯛ ꯑꯁꯤ 2024ꯗꯒꯤ ꯆꯟꯕ ꯍꯧꯈꯤꯕꯅꯤ꯫ ꯂꯣꯏꯅꯅ ꯑꯦꯛꯖꯥꯝ ꯑꯁꯤꯕꯨ ꯊꯥꯕꯤꯒꯗꯧꯔꯤꯕ ꯁꯥꯇ꯭ꯔ ꯁꯥꯇ꯭ꯔꯤꯁꯤꯡꯕꯨ ꯄꯨꯛꯅꯤꯡ ꯂꯩꯇꯥꯅ ꯊꯥꯕꯤꯗꯨꯅ ꯇꯨꯡꯒꯤ ꯄꯨꯟꯁꯤꯗ ꯃꯥꯏ ꯄꯥꯛꯄ ꯑꯣꯏꯔꯁꯅꯨ ꯑꯃꯗꯤ ꯌꯥꯏꯐ ꯃꯪꯒꯣꯜ ꯕꯣꯔꯗꯀꯤ ꯁꯥꯏꯠꯇꯒꯤ ꯄꯤꯖꯒꯦ꯫ ꯑꯣꯖꯥ, ꯀꯩꯅꯣꯝꯇ ꯍꯪꯖꯒꯦ꯫ ꯁꯤꯒꯤ ꯍꯥꯏꯁꯦ 12 ꯄ꯭ꯂꯁ 36 ꯂꯥꯛꯇꯣꯏꯔꯥ, ꯅꯠꯇ꯭ꯔꯒ 12ꯁꯦ 36ꯇ ꯌꯥꯎꯔꯤꯔꯥ? 12 ꯄ꯭ꯂꯁ 36꯫ ꯄ꯭ꯂꯁꯅꯤꯀꯣ꯫ ꯑꯣꯖꯥ꯫ SO ꯍꯟꯕꯁꯤ ꯑꯩꯈꯣꯏꯅ ꯃꯃꯥꯡꯒꯤ ꯆꯍꯤꯗ ꯑꯩꯈꯣꯏꯅ ꯍꯥꯏꯔꯤꯕ ꯍꯧꯖꯤꯛꯀꯤ SO ꯁꯦꯛꯇꯔꯗꯒꯤ ꯂꯧꯊꯣꯛꯑꯒ ꯃꯤꯁꯤꯡꯁꯤ ꯂꯣꯏꯅꯃꯛ ꯂꯧꯊꯣꯛꯄ ꯑꯩꯈꯣꯏ ꯕꯣꯔꯗꯀꯤ ꯇꯤꯝ ꯑꯣꯏꯅ ꯑꯩꯈꯣꯏ ꯊꯥꯔꯀꯥꯟꯗ ꯑꯩꯈꯣꯏ ꯀꯩꯅꯣ ꯇꯧꯋꯤ꯫ ꯑꯩꯈꯣꯏꯅ ꯊꯥꯔꯤꯕ ꯍꯧꯖꯤꯛꯀꯤ ꯑꯣꯖꯥꯁꯤꯡꯁꯤꯗ ꯍꯥꯟꯅꯒꯤ ꯋꯦꯜ ꯑꯦꯛꯁꯄꯤꯔꯤꯌꯦꯟꯁ ꯂꯩꯔꯕ, ꯂꯣꯏꯅ ꯂꯣꯏꯅꯅ ꯕꯣꯔꯗꯀꯤ ꯑꯣꯐꯤꯁꯤꯌꯦꯜꯁꯤꯡ ꯐꯥꯎꯕ ꯍꯥꯟꯅ ꯄꯣꯊꯥꯈ꯭ꯔꯕ ꯑꯗꯨ ꯌꯥꯝꯅ ꯑꯦꯛꯁꯄꯤꯔꯤꯌꯦꯟꯁ ꯂꯩꯕ ꯑꯣꯖꯥꯁꯤꯡ ꯑꯩꯈꯣꯏ ꯍꯧꯖꯤꯛ ꯍꯥꯞꯆꯜꯂꯦ꯫ ꯑꯗꯣ ꯃꯣꯏ ꯐꯥꯎꯕ ꯑꯩꯈꯣꯏ ꯁꯤꯖꯤꯟꯅꯕ ꯌꯥꯕꯒꯤ ꯑꯩꯈꯣꯏ ꯁꯤꯖꯤꯟꯅꯒꯅꯤ ꯍꯥꯏꯕꯗꯨ ꯊꯝꯖꯒꯦ꯫ ꯀꯔꯤꯒꯨꯝꯕ SO ꯃꯗꯨ ꯂꯩ, ꯃꯗꯨ ꯂꯩ꯫ ꯑꯗꯨꯒ ꯍꯥꯏꯔꯤꯕ ꯄꯣꯠꯁꯦ ꯑꯩꯈꯣꯏꯅ ꯀꯅꯥꯒꯨꯝꯕ ꯃꯤ ꯑꯃ ꯅꯠꯇ꯭ꯔꯒ ꯀꯅꯥꯒꯨꯝꯕ ꯃꯤꯑꯣꯏ ꯑꯃꯅ ꯀꯔꯤꯒꯨꯝꯕ ꯍꯥꯏꯔꯤꯕ ꯄꯣꯠꯇꯨꯗ ꯃꯥ ꯆꯦꯟꯅꯔꯝꯃꯒꯗꯤ ꯍꯧꯖꯤꯛꯀꯤ ꯍꯥꯏꯔꯤꯕ ꯑꯩꯈꯣꯏꯅ ꯍꯧꯖꯤꯛ ꯍꯥꯏꯔꯤꯕ ꯍꯧꯖꯤꯛꯀꯤ ꯄꯦꯅꯥꯜꯇꯤ ꯃꯌꯥꯝꯁꯦ ꯑꯩꯈꯣꯏ ꯅꯟ ꯕꯦꯂꯦꯕꯜ ꯐꯥꯎ ꯌꯥꯎꯔꯤ, ꯅꯟ ꯕꯦꯂꯦꯕꯜ ꯌꯥꯎꯔꯤ꯫ ꯑꯗꯨ ꯊꯕꯛꯁꯦ ꯇꯠꯄ ꯌꯥꯗꯦ꯫ ꯑꯗꯨꯅ ꯑꯩꯈꯣꯏꯅ ꯑꯌꯥꯝꯕ SO ꯀꯔꯤ ꯀꯔꯤ ꯃꯌꯥꯝꯁꯤꯅ ꯍꯦꯟꯅ ꯈꯤꯇꯪ ꯍꯦꯟꯅ ꯔꯦꯁꯄꯣꯟꯁꯤꯕꯤꯂꯤꯇꯤ ꯂꯩꯕ ꯃꯤ ꯑꯣꯏꯅ ꯑꯌꯥꯝꯕ ꯂꯣꯏꯅꯃꯛ ꯈꯜꯂꯤ꯫ ꯑꯗꯨꯒ ꯑꯦꯛꯁꯄꯤꯔꯤꯌꯦꯟꯁ ꯂꯩꯔꯕ ꯃꯤ ꯑꯩꯈꯣꯏꯅ